ꯄꯨꯂꯞ ꯄꯨꯟꯅ ꯊꯝꯃꯨ ꯌꯥꯗ꯭ꯔꯥ? ꯏꯆꯥꯅꯨꯄꯤꯅ ꯁꯦꯝꯃꯤꯕꯅꯦ ꯁꯤꯗ꯫ ꯁꯤ ꯀꯩꯅꯣ ꯀꯩꯅꯣ? ꯐ꯭ꯂꯣꯔ ꯏꯆꯥꯅꯨꯄꯤꯅ ꯀ꯭ꯂꯦꯅ ꯁꯦꯝꯃꯤ, ꯄ꯭ꯂꯥꯁꯇꯤꯛꯀꯤ ꯍꯧꯖꯤꯛ꯫ ꯁꯤꯅ ꯀꯦꯛ꯫ ꯑꯁꯤꯅ ꯕꯤꯁꯀꯤꯠ꯫ ꯑꯁꯤꯅ ꯀꯩꯅꯣ ꯁꯤꯅ? ꯗꯝꯄ꯭ꯂꯤꯡ꯫ ꯗꯝꯄ꯭ꯂꯤꯡꯁ ꯏꯁ꯫ ꯄꯨꯗꯤꯡꯅꯤ ꯑꯃꯗꯨꯅ꯫ ꯁꯤꯅ ꯀꯩꯅꯣ? ꯑꯗꯨꯅ ꯗꯝꯄ꯭ꯂꯤꯡꯁꯅꯤ꯫ ꯄꯤꯖꯥ꯫ ꯁꯤꯅ ꯑꯃꯨꯛ ꯀꯩꯅꯣ? ꯄꯤꯖꯥꯅꯤ ꯌꯦꯡꯉꯨꯅꯦ, ꯄꯤꯖꯥ, ꯄꯤꯖꯥ ꯀꯩꯅꯣꯅꯦ꯫ ꯑꯩ ꯁꯣꯔꯁꯨ ꯁꯦꯝꯕꯅꯤ ꯑꯗꯨ ꯁꯤꯅ ꯀꯦꯛ, ꯏꯆꯥꯅꯨꯄꯤ ꯑꯍꯟꯅ ꯁꯦꯝꯃꯤ꯫ ꯀꯩ ꯀꯩꯅꯣ ꯌꯦꯡꯉꯨ, ꯏꯁ, ꯌꯥꯝꯃꯤ꯫ ꯁꯤꯅ ꯀꯩꯅꯣ ꯁꯦ, ꯔꯣꯜꯁꯗꯣ? ꯑꯗꯨꯅ ꯂꯣꯂꯤꯄꯣꯞꯀꯤ꯫ ꯑꯁꯤꯅ ꯀꯦꯛ꯫ ꯑꯁꯤꯅ ꯀꯦꯛ꯫ ꯑꯣ, ꯃꯃꯥꯏ ꯀꯦꯟꯈꯔꯦ꯫ ꯁꯤ ꯌꯥꯝ ꯅꯨꯡꯁꯤꯕꯩ ꯋꯥꯅꯤ꯫ ꯃꯃꯥꯏ ꯀꯦꯟꯈꯔꯦ꯫ ꯁꯤ ꯑꯅꯤꯔꯣ, ꯑꯃꯇꯪꯂꯣ? ꯑꯁꯤ ꯀꯩ ꯄꯣꯠꯅꯣ ꯁꯤꯅ? ꯍꯥ? ꯁꯤ ꯀꯩꯅꯣ ꯁꯤꯅ? ꯑꯗꯨꯝ ꯀꯧꯕꯅꯤ꯫ ꯗꯝꯄ꯭ꯂꯤꯡ, ꯗꯝꯄ꯭ꯂꯤꯡ꯫ ꯗꯝꯄ꯭ꯂꯤꯡ ꯅꯠꯇꯦ꯫ ꯄꯦꯇꯤꯁ, ꯄꯦꯇꯤꯁ꯫ ꯁꯤꯅ ꯀꯩꯅꯣ ꯁꯤꯅ ꯑꯃꯨꯛ? ꯀꯦꯛ꯫ ꯀꯦꯛ ꯈꯪꯗꯕ꯫ ꯁꯦ ꯁꯦꯝꯃꯤ ꯃꯌꯥꯝꯁꯦ꯫ ꯁꯤ ꯃꯃꯤꯡꯅ ꯀ꯭ꯂꯦ ꯁꯤ ꯀꯌꯥ ꯄꯤꯒꯦ ꯁꯦ? 50꯫ ꯀꯂꯔ ꯀꯂꯔ ꯌꯥꯎꯕꯁꯦ ꯑꯉꯥꯡꯁꯤꯡꯅ ꯁꯥꯟꯅꯕꯗ꯫ ꯀꯔꯤ ꯄꯣꯠꯅꯣ ꯁꯤꯅ? ꯁ꯭ꯇꯥꯔ꯫ ꯁꯤꯅ ꯀꯔꯤ? ꯑꯣ, ꯁꯤꯅ ꯉꯥ, ꯐꯤꯁ꯫ ꯀꯔꯤ ꯀꯧꯏ ꯅꯣꯏꯅ ꯁꯥꯔꯤꯁꯦ? ꯀ꯭ꯂꯦ꯫ ꯁꯤꯅ ꯀꯔꯤ ꯄꯣꯠꯅꯣ ꯁꯤꯅ? ꯁꯤꯅ ꯇꯔꯇꯜ ꯁꯦꯝꯒꯗꯣꯏꯅꯦ꯫ ꯁꯤꯅ ꯇꯔꯇꯜ ꯑꯣꯏꯗ꯭ꯔꯤ ꯅꯠꯇ꯭ꯔꯥ? ꯁꯤꯅ ꯑꯃꯨꯛ? ꯆꯥꯅꯕ ꯁ꯭ꯋꯤꯠ ꯔꯣꯜ꯫ ꯁ꯭ꯋꯤꯠ ꯔꯣꯜꯅꯦ ꯁꯤꯅ ꯑꯃꯨꯛ꯫ ꯁꯤꯅ ꯀꯔꯤ ꯀꯦꯛ? ꯁꯤꯗꯤ ꯉꯔꯥꯡꯒꯤꯗꯨꯅꯤ꯫ ꯍꯧꯖꯤꯛ ꯑꯅꯧ ꯑꯅꯧꯕ ꯀꯔꯤ ꯁꯥꯔꯤꯒꯦ? ꯑꯅꯧ ꯑꯅꯧꯕ ꯁꯥ ꯂꯣꯏꯗ꯭ꯔꯤ꯫ ꯀꯩꯅꯣ ꯁꯤ ꯇꯥꯔꯤꯁꯤ? ꯁꯤꯅ, ꯑꯣ, ꯉꯔꯥꯡꯒꯤꯗꯨꯔꯥ ꯁꯦ? ꯁꯤ ꯃꯥꯜꯂꯦ꯫ ꯑꯣ, ꯁꯤꯅ ꯑꯃꯨꯛ ꯀꯔꯤ ꯀꯔꯤꯅꯣ? ꯃꯁꯔꯨꯝ ꯑꯣꯏ ꯃꯥꯜꯂꯦ ꯁꯦ꯫ ꯃꯁꯔꯨꯝꯂ ꯁꯦ? ꯀꯂꯔ ꯃꯌꯥꯝꯁꯦ꯫ ꯏꯟꯗꯣꯏꯅꯣ ꯀꯩꯅꯣ ꯁꯤꯅ? ꯁꯤ ꯀꯩ ꯁꯦꯝꯗꯣꯏꯅꯣ ꯁꯤꯅ? ꯀꯦꯛ꯫ ꯑꯣ꯫ ꯁꯤꯒꯤ ꯑꯣꯏꯅ ꯁꯤꯀꯣ꯫ ꯁꯤꯒꯤ ꯑꯣꯏꯅ ꯍꯥꯏꯔꯗꯤ ꯆꯥꯛꯁꯦ꯫ ꯑꯩꯈꯣꯏ ꯂꯣꯏꯅ ꯍꯧꯔꯅꯤ ꯄꯨꯔꯤꯁꯦ꯫ ꯇꯟꯁꯦ ꯇꯤꯐꯤꯟꯒꯤꯅꯤꯀꯣ ꯃꯌꯥꯝ꯫ ꯑꯗ ꯄꯨꯔꯤ ꯍꯧꯒꯠꯂꯦ꯫ ꯑꯉꯥꯡꯁꯦ ꯄꯨꯔꯤꯗ ꯑꯣꯏꯔꯒꯗꯤ ꯐꯖꯅ ꯆꯥꯕꯀꯣ꯫ ꯀꯔꯤ ꯄꯣꯠꯅꯣ ꯁꯤꯅ? ꯁ꯭ꯇꯥꯔ꯫ ꯁꯤꯅ ꯀꯔꯤ? ꯑꯣ, ꯁꯤꯅ ꯉꯥ, ꯐꯤꯁ꯫ ꯀꯔꯤ ꯀꯧꯏ ꯅꯣꯏꯅ ꯁꯥꯔꯤꯁꯦ? ꯀ꯭ꯂꯦ꯫ ꯁꯤꯅ ꯀꯩ ꯄꯣꯠꯅꯣ ꯁꯤꯅ? ꯁꯤꯅ ꯇꯔꯇꯜ ꯁꯦꯝꯒꯦ ꯇꯧꯔꯤꯅꯦ꯫ ꯑꯣ, ꯁꯤꯅ ꯇꯔꯇꯜ ꯑꯣꯏꯗ꯭ꯔꯤ ꯅꯠꯇ꯭ꯔꯥ? ꯁꯤꯅ ꯑꯃꯨꯛ? ꯆꯥꯅꯕ ꯄꯣꯠ, ꯁ꯭ꯋꯤꯠ ꯔꯣꯜ꯫ ꯁ꯭ꯋꯤꯠ ꯔꯣꯜꯅꯦ ꯁꯤꯅ ꯑꯃꯨꯛ꯫ ꯁꯤꯅ ꯀꯔꯤ ꯀꯦꯛ? ꯁꯤꯗꯤ ꯉꯔꯥꯡꯒꯤꯗꯨꯅꯤ꯫ ꯍꯧꯖꯤꯛ ꯑꯅꯧ ꯑꯅꯧꯕ ꯀꯔꯤ ꯁꯥꯔꯤꯒꯦ? ꯑꯅꯧ ꯑꯅꯧꯕ ꯁꯥ ꯂꯣꯏꯗ꯭ꯔꯤ꯫ ꯀꯩꯅꯣ ꯁꯤ ꯇꯥꯔꯤꯁꯤ? ꯁꯤꯅ, ꯑꯣ, ꯉꯔꯥꯡꯒꯤꯗꯨꯔꯥ ꯁꯦ? ꯁꯤ ꯃꯥꯜꯂꯦ꯫ ꯑꯣ, ꯁꯤꯅ ꯑꯃꯨꯛ ꯀꯔꯤ ꯀꯔꯤꯅꯣ? ꯃꯁꯔꯨꯝ ꯑꯣꯏ ꯃꯥꯜꯂꯦ ꯁꯦ꯫ ꯃꯁꯔꯨꯝꯂ ꯁꯦ? ꯀꯂꯔ ꯃꯌꯥꯝꯁꯦ꯫ ꯀꯩꯅꯣ ꯁꯤꯅ? ꯁꯤ ꯀꯩ ꯁꯦꯝꯗꯣꯏꯅꯣ ꯁꯤꯅ? ꯀꯦꯛ꯫